ꯐꯃꯨꯡꯗ ꯇꯨꯝꯒꯗꯕꯗ ꯐꯃꯨꯡꯗ ꯇꯨꯝꯕ ꯐꯪꯗꯅ ꯃꯩꯔꯥ ꯁꯪꯗ ꯀꯥꯡ ꯃꯔꯛꯇ ꯃꯋꯥ ꯃꯄꯨꯔꯣꯏꯕ ꯑꯃꯗꯤ ꯃꯆꯥ ꯃꯅꯥꯎ ꯂꯦꯞꯅꯅꯕꯒꯤꯗꯃꯛꯇ ꯂꯦꯞꯈꯤꯕꯗꯣ ꯉꯁꯤ ꯑꯩꯈꯣꯏꯅ ꯀꯥꯎꯐꯝ ꯊꯣꯛꯇꯦ꯫ ꯃꯤꯈꯜꯗ ꯚꯣꯠ ꯄꯤꯕ ꯍꯩꯇꯕꯗꯒꯤ ꯃꯤꯑꯣꯏ ꯀꯌꯥꯒꯤ ꯄꯨꯟꯁꯤ ꯃꯥꯡꯈ꯭ꯔꯦ꯫ ꯍꯧꯖꯤꯛꯇꯤ ꯕꯤꯖꯦꯄꯤ ꯂꯩꯉꯥꯛ ꯂꯥꯛꯂꯕꯅꯤꯅ ꯑꯩꯈꯣꯏ ꯀꯤꯅꯤꯡꯉꯥꯏ ꯂꯩꯇ꯭ꯔꯦ ꯍꯥꯏꯅ ꯃꯅꯤꯄꯨꯔꯒꯤ ꯆꯤꯐ ꯃꯤꯅꯤꯁꯇꯔ ꯑꯦꯟ ꯕꯤꯔꯦꯟꯅ ꯐꯣꯡꯗꯣꯛꯈ꯭ꯔꯦ꯫ ꯋꯥꯐꯝ ꯑꯁꯤ ꯍꯟꯗꯛ ꯄꯥꯡꯊꯣꯛꯀꯗꯧꯔꯤꯕ 12ꯁꯨꯕ ꯃꯅꯤꯄꯨꯔ ꯁ꯭ꯇꯦꯠ ꯑꯦꯁꯦꯝꯕ꯭ꯂꯤ ꯃꯤꯈꯜꯗ ꯃꯣꯏꯔꯥꯡ ꯑꯦꯁꯤꯒꯤ ꯕꯤꯖꯦꯄꯤꯒꯤ ꯃꯤꯔꯦꯞ ꯑꯣꯏꯔꯤꯕ ꯑꯦꯝ ꯄ꯭ꯔꯤꯊꯤꯕꯤꯔꯥꯖꯀꯤ ꯐꯤꯔꯥꯜ ꯆꯤꯡꯈꯠꯄꯒꯤ ꯊꯧꯔꯝꯗ ꯆꯤꯐ ꯃꯤꯅꯤꯁꯇꯔ ꯑꯦꯟ ꯕꯤꯔꯦꯟꯅ ꯐꯣꯡꯗꯣꯛꯈꯤꯕꯅꯤ꯫ ꯐꯤꯔꯥꯜ ꯆꯤꯡꯈꯠꯄꯒ ꯃꯔꯤ ꯂꯩꯅꯅ ꯃꯣꯏꯔꯥꯡ ꯆꯦꯡꯉꯩ ꯂꯝꯄꯥꯛꯇ ꯄꯥꯡꯊꯣꯛꯈꯤꯕ ꯊꯧꯔꯝ ꯑꯗꯨꯗ ꯆꯤꯐ ꯃꯤꯅꯤꯁꯇꯔ ꯑꯦꯟ ꯕꯤꯔꯦꯟꯅ ꯍꯥꯏ, ꯃꯤꯈꯜ ꯃꯇꯨꯡꯗ ꯃꯣꯏꯔꯥꯡ ꯑꯦꯁꯤ ꯑꯁꯤ ꯑꯑꯣꯟꯕ ꯆꯥꯎꯈꯠꯄ ꯑꯃꯁꯨꯡ ꯁꯥꯟꯇꯤ ꯂꯩꯕ ꯀꯣꯟꯁꯇꯤꯇ꯭ꯋꯦꯟꯁꯤ ꯑꯃ ꯑꯣꯏꯅꯕ ꯍꯣꯠꯅꯒꯅꯤ꯫ ꯀꯨꯝꯖꯥ 2017ꯀꯤ ꯃꯥꯔꯆ ꯊꯥꯒꯤ ꯃꯃꯥꯡꯗ ꯂꯩꯔꯝꯕ ꯃꯣꯏꯔꯥꯡ ꯑꯦꯁꯤꯒ ꯃꯗꯨꯒꯤ ꯃꯇꯨꯡꯗ ꯂꯩꯔꯤꯕ ꯐꯤꯕꯝ ꯑꯅꯤ ꯑꯁꯤ ꯃꯤꯌꯥꯝꯅ ꯆꯥꯡꯗꯝꯅꯕꯤꯌꯨ꯫ ꯃꯁꯤ ꯑꯐꯕ ꯂꯩꯉꯥꯛ ꯑꯃ ꯂꯩꯕꯒꯤ ꯈꯨꯗꯝꯅꯤ ꯍꯥꯏꯅ ꯆꯤꯐ ꯃꯤꯅꯤꯁꯇꯔ ꯑꯦꯟ ꯕꯤꯔꯦꯟꯅ ꯃꯈꯥ ꯇꯥꯈꯤ꯫ ꯑꯩ ꯉꯥꯏꯍꯥꯛ ꯀꯨꯏꯅ ꯂꯩꯔꯒ ꯃꯌꯥꯝꯒꯤ ꯃꯔꯛꯇ ꯂꯣꯏꯕ ꯐꯥꯎꯕ ꯌꯥꯎꯕ ꯌꯥꯕꯅꯤ, ꯑꯗꯨꯕꯨ ꯁꯦꯅꯥꯄꯇꯤꯗ ꯑꯃꯨꯛ ꯄ꯭ꯔꯦꯛꯇꯤꯁ ꯑꯃꯒꯤ ꯆꯠꯇꯕ ꯌꯥꯗꯕꯅ ꯃꯔꯝ ꯑꯣꯏꯔꯀꯥꯟꯗ ꯑꯩ ꯍꯥꯟꯅ ꯃꯌꯥꯝꯗ ꯋꯥꯍꯩ ꯈꯔ ꯍꯥꯏꯅꯅꯕꯒꯤ ꯑꯩ ꯇꯥꯟꯖꯥ ꯂꯧꯖꯕꯅꯤ꯫ ꯑꯩꯅ ꯃꯣꯏꯔꯥꯡꯒꯤ ꯂꯩꯕꯤꯔꯤꯕ ꯏꯆꯤꯜ ꯏꯅꯥꯎ ꯃꯌꯥꯝ ꯄꯨꯝꯅꯃꯛꯇ ꯑꯩꯒꯤ ꯃꯐꯝꯗꯒꯤ ꯊꯝꯖꯅꯤꯡꯕꯗꯤ, ꯃꯌꯥꯝꯅ ꯉꯁꯤꯗꯒꯤꯅ ꯆꯍꯤ 5 ꯍꯥꯏꯕꯗꯤ ꯑꯩꯈꯣꯏꯒꯤ ꯑꯗꯨꯒꯨꯝꯕ ꯚꯥꯔꯇꯤꯌ ꯖꯅꯇꯥ ꯄꯥꯔꯇꯤꯒꯤ ꯁꯔꯀꯥꯔ ꯁꯦꯝꯈꯤꯕ ꯃꯥꯔꯆꯀꯤ ꯇꯥꯔꯤꯛ 17, 2017 ꯑꯗꯨ ꯐꯥꯎꯒꯤ ꯃꯅꯨꯡꯗ ꯂꯩꯈꯤꯕ ꯃꯅꯤꯄꯨꯔꯒꯤ ꯐꯤꯕꯝ, ꯑꯗꯨꯒ 2017ꯒꯤ ꯃꯥꯔꯆꯀꯤ ꯇꯥꯔꯤꯛ 17ꯀꯤ ꯑꯗꯨꯒꯤ ꯃꯃꯥꯡꯗ ꯂꯩꯔꯝꯕ ꯆꯍꯤ 20, 30ꯒꯤ ꯃꯅꯤꯄꯨꯔꯒꯤ ꯐꯤꯕꯝꯒ ꯃꯅꯤꯄꯨꯔꯒꯤ ꯃꯤꯌꯥꯝꯗ ꯑꯃꯗꯤ ꯉꯁꯤ ꯃꯔꯨꯑꯣꯏꯅ ꯑꯩꯒꯤ ꯃꯣꯏꯔꯥꯡ ꯀꯦꯟꯗ꯭ꯔꯒꯤ ꯄ꯭ꯔꯖꯥꯁꯤꯡꯗ ꯊꯝꯅꯤꯡꯉꯤ꯫ ꯑꯩꯈꯣꯏꯅ ꯏꯂꯦꯛꯁꯟꯗ ꯚꯣꯠ ꯄꯤꯕ ꯍꯩꯔꯝꯗꯕꯗꯒꯤ, ꯑꯩꯈꯣꯏꯅ ꯏꯂꯦꯛꯁꯟꯗ ꯚꯣꯠ ꯄꯤꯕ ꯍꯩꯍꯧꯗꯕꯗꯒꯤ ꯍꯧꯈꯤꯕ ꯆꯍꯤ 20, 30 ꯑꯁꯤꯗꯩꯗ ꯅꯨꯡꯁꯤꯈ꯭ꯔꯕ ꯅꯨꯡꯁꯤꯈ꯭ꯔꯕꯤ ꯀꯌꯥ ꯃꯅꯨꯡ ꯃꯇꯝ ꯆꯥꯗꯅ ꯀꯥꯏꯅꯈ꯭ꯔꯦ꯫ ꯃꯥꯡꯗ ꯐꯝꯃꯤꯕ, ꯌꯦꯠꯂꯣꯝꯗ ꯐꯝꯕꯤꯔꯤꯕ ꯑꯩꯒꯤ ꯏꯃꯥ ꯏꯆꯥ, ꯏꯆꯦ ꯏꯆꯜ ꯃꯌꯥꯝ ꯑꯁꯦ ꯐꯃꯨꯡꯗ ꯇꯨꯝꯒꯗꯕꯗ ꯐꯃꯨꯡꯗ ꯇꯨꯝꯕ ꯐꯪꯗꯅ ꯃꯩꯔꯥ ꯁꯪꯗ ꯀꯥꯡ ꯃꯔꯛꯇ ꯃꯋꯥ ꯃꯄꯨꯔꯣꯏꯕ ꯑꯃꯗꯤ ꯃꯆꯥ ꯃꯅꯥꯎ ꯂꯦꯞꯅꯅꯕꯒꯤꯗꯃꯛꯇ ꯂꯦꯞꯈꯤꯕꯗꯣ ꯉꯁꯤ ꯑꯩꯈꯣꯏꯅ ꯀꯥꯎꯐꯝ ꯊꯣꯛꯇꯦ꯫ ꯊꯧꯔꯝ ꯑꯗꯨꯒ ꯃꯔꯤ ꯂꯩꯅꯅ ꯀꯣꯟꯁꯇꯤꯇꯨꯌꯦꯟꯁꯤ ꯑꯁꯤꯒꯤ BJPꯒꯤ ꯃꯤꯔꯦꯞ M ꯄ꯭ꯔꯤꯊꯤꯕꯤꯔꯥꯖꯅ ꯍꯥꯏ, ꯃꯣꯏꯔꯥꯡ ACꯗ ꯁꯣꯠꯊꯔꯤꯕ ꯀꯌꯥ ꯑꯁꯤ ꯃꯦꯟꯈꯠꯅꯕ ꯃꯤꯔꯦꯞ ꯑꯃ ꯑꯣꯏꯅ ꯊꯣꯔꯛꯈꯤꯕꯅꯤ꯫ ꯃꯍꯥꯛꯅ ꯃꯤꯌꯥꯝꯒꯤ ꯃꯤꯍꯨꯠ ꯑꯣꯏꯔꯕꯗꯤ ꯑꯑꯣꯟꯕ, ꯆꯥꯎꯈꯠꯄ ꯑꯃꯁꯨꯡ ꯁꯥꯟꯇꯤ ꯂꯩꯕ ꯀꯣꯟꯁꯇꯤꯇꯨꯌꯦꯟꯁꯤ ꯑꯃ ꯑꯣꯏꯕ ꯉꯝꯅꯕ ꯑꯉꯝꯕ ꯊꯥꯛꯇ ꯍꯣꯠꯅꯒꯅꯤ꯫ ꯍꯟꯗꯛ ꯄꯥꯡꯊꯣꯛꯀꯗꯧꯔꯤꯕ ꯃꯤꯈꯜ ꯑꯁꯤ ꯐ꯭ꯔꯤ ꯑꯦꯟ ꯐꯦꯌꯔ ꯑꯣꯏꯍꯟꯁꯤ ꯍꯥꯏꯅꯁꯨ ꯄ꯭ꯔꯤꯊꯤꯕꯤꯔꯥꯖꯅ ꯃꯈꯥ ꯇꯥꯅ ꯑꯄꯤꯜ ꯇꯧꯈꯤ꯫ ꯊꯧꯔꯝ ꯑꯗꯨꯗ ꯑꯁꯥꯝꯒꯤ Chief Minister Himanta Biswa Sarma, Union Minister Labour and Employment, Forest and Environment Bhupendra Yadav, ꯔꯥꯖ꯭ꯌ ꯁꯚꯥꯒꯤ ꯃꯦꯝꯕꯔ ꯁꯅꯥꯖꯥꯎꯕ ꯂꯩꯁꯦꯝꯕ ꯑꯃꯗꯤ BJPꯒꯤ ꯃꯀꯣꯛ ꯊꯣꯡꯕ ꯂꯨꯆꯤꯡꯕ ꯀꯌꯥꯅ ꯁꯔꯨꯛ ꯌꯥꯈꯤ꯫